ꯂꯝꯕꯤꯁꯤꯕꯨ ꯀꯗꯣꯝꯗꯅꯣ ꯆꯠꯀꯗꯕ ꯈꯣꯡꯊꯥꯡꯁꯤꯕꯨ ꯀꯗꯥꯏꯗꯅꯣ ꯊꯥꯡꯒꯗꯕ ꯂꯝꯕꯤꯁꯤꯕꯨ ꯀꯗꯣꯝꯗꯅꯣ ꯆꯠꯀꯗꯕ ꯈꯣꯡꯊꯥꯡꯁꯤꯕꯨ ꯀꯗꯥꯏꯗꯅꯣ ꯊꯥꯡꯒꯗꯕ ꯍꯤꯡꯂꯤꯕ ꯄꯨꯟꯁꯤꯁꯦ ꯀꯅꯥꯒꯤꯗꯃꯛꯅꯣ ꯍꯤꯡꯂꯤꯕ ꯄꯨꯟꯁꯤꯁꯦ ꯀꯅꯥꯒꯤꯗꯃꯛꯅꯣ ꯄꯂꯦꯞꯐꯝ ꯈꯪꯗꯕ ꯊꯨꯡꯂꯩꯇ꯭ꯔꯕ ꯑꯩꯒꯤ ꯄꯨꯟꯁꯤꯅꯤ ꯁꯦ ꯁꯪꯒꯣꯝꯁꯦ ꯊꯛꯆꯜꯂꯣꯗꯅ ꯍꯣꯏ ꯏꯃꯥ ꯏꯃꯥ ꯊꯦꯡꯉꯦ ꯇꯨꯝꯃꯨꯔꯣ ꯌꯥꯅꯤꯗ ꯏꯆꯥꯅ ꯂꯥꯏꯔꯤꯛ ꯄꯥꯕ ꯂꯣꯏꯕ ꯉꯥꯏꯗꯣꯏꯅꯤ ꯏꯃꯥ ꯑꯩꯅ ꯍꯌꯦꯡ ꯆꯥꯎꯔꯒꯅꯦ IPS ꯑꯣꯏꯗꯣꯏꯅꯤꯀꯣ ꯑꯣꯏꯗꯣꯏꯅꯤ ꯏꯆꯥꯅ ꯍꯌꯦꯡ IPS ꯑꯣꯏꯔꯒ ꯏꯃꯥ ꯄꯥꯕꯨꯡ ꯑꯅꯤꯃꯛ ꯅꯨꯡꯉꯥꯏꯗꯣꯏꯅꯦ 이마! 이마! 고목도 한번 도비로! ꯈꯣꯡꯎꯞꯁꯦ ꯑꯝꯇ ꯁꯦꯡꯗꯣꯔꯛꯈꯤꯒꯦ 이마, ꯑꯩ ꯀꯩꯅꯣꯝ ꯍꯥꯏꯕꯤꯕ꯭ꯔꯥ? ꯀꯩꯅꯣ ꯍꯥꯏꯌꯨꯅꯦ ꯑꯗꯨꯕꯨꯔꯣ ꯑꯩꯈꯣꯏ ꯀ꯭ꯂꯥꯁꯀꯤ ꯑꯣꯖꯥꯅꯅꯦ ꯑꯩꯁꯦ ꯉꯔꯥꯡ ꯌꯥꯝ ꯊꯥꯒꯠꯆꯅꯤꯡꯉꯣ ꯏꯃꯥ ꯀꯩ ꯍꯥꯏꯅ ꯊꯥꯒꯠꯂꯤꯕ ꯆꯍꯤ ꯈꯨꯗꯤꯡꯒꯤ ꯑꯩꯈꯣꯏ ꯀ꯭ꯂꯥꯁꯀꯤ ꯃꯀꯣꯛ ꯑꯣꯏ ꯑꯩꯒꯤ ꯇꯧꯗꯃꯣꯅ ꯃꯌꯥꯝꯗ ꯍꯥꯏꯔꯤꯕ ꯇꯥꯔꯕ꯭ꯔꯥ ꯃꯣꯏ ꯄꯥꯕꯨꯡ ꯏꯆꯥꯅ ꯍꯥꯏꯁꯤꯕꯣ ꯑꯗꯨꯕꯨꯗꯤ ꯃꯄꯥꯒꯤ ꯏꯆꯥꯅꯤꯗꯅ ꯑꯍꯣꯡꯖꯥꯎ ꯑꯣꯏꯅ ꯄꯣꯛꯄ ꯏꯆꯥꯕꯨ ꯀꯗꯥꯏꯗꯩ ꯁꯣꯏꯔꯗꯒꯦ ꯏꯁ ꯁꯦꯟꯅꯕꯅ ꯑꯩꯅ ꯁꯦꯟꯅꯔꯒ ꯃꯄꯥꯅꯤ ꯍꯥꯏꯗꯅ ꯏꯆꯥꯁꯦ ꯅꯣꯡꯃꯇꯁꯨ ꯂꯥꯏꯔꯤꯛ ꯇꯥꯛꯄꯤꯕꯁꯨ ꯂꯩꯇꯦ ꯃꯃꯤꯠꯁꯤꯅ ꯍꯟꯅꯕꯥꯎ ꯌꯦꯡꯕꯤꯔꯛꯇꯦ ꯍꯥꯏ ꯁꯪꯗꯗꯅ ꯇꯧꯔꯤꯕꯅꯤꯅꯦꯍꯦ ꯑꯩꯅ ꯍꯦꯟꯅ ꯐꯍꯟꯅꯤꯡꯉꯤꯕꯅꯤꯅꯦ ꯑꯣꯐꯤꯁꯥꯔ ꯑꯆꯧꯕ ꯑꯃ ꯑꯣꯏꯔꯝꯃꯗꯤ ꯐꯗꯧꯕ ꯁꯦꯂꯥꯔꯤꯒꯥꯁꯦ ꯖꯝ ꯀ꯭ꯂꯥꯛ ꯃꯆꯥ ꯑꯃ ꯑꯣꯏꯔꯨꯕꯁꯤꯅꯗꯤ ꯃꯌꯥꯝꯒꯤ ꯄꯥꯈꯣꯟ ꯁꯤꯕꯝ ꯑꯣꯏꯔꯦꯗꯅ ꯍꯥ ꯑꯗꯨꯒ ꯏꯃꯥ ꯑꯋꯥꯡ ꯂꯩꯀꯥꯏꯒꯤ ꯁꯩꯍꯦꯟꯗꯣ ꯉꯔꯥꯡ ꯑꯣꯖꯥꯅ ꯌꯥꯝ ꯊꯤ ꯆꯩꯖꯥꯅꯤꯉꯣ ꯍꯥ ꯀꯔꯤꯒꯤ ꯆꯩꯔꯤꯕ ꯑꯗꯨꯕꯨꯔꯣ ꯃꯥꯗꯤ ꯀ꯭ꯂꯥꯁ ꯑꯃꯠꯇꯁꯨ ꯄꯥꯁ ꯇꯧꯁꯨ ꯇꯧꯗꯅ ꯃꯄꯥꯅ ꯍꯥꯏꯅꯔ ꯄꯥꯁ ꯇꯧꯍꯟꯕꯅꯦ ꯇꯧꯔꯝꯒꯅꯤꯌꯦ ꯃꯗꯨꯒꯤ ꯃꯄꯥꯗꯨꯅꯁꯨ ꯃꯊꯪꯒꯤ ꯇꯥꯝꯗ ꯚꯣꯠ ꯂꯦꯞꯀꯅꯤ ꯀꯥꯏꯅ ꯀꯅꯥꯅ ꯊꯥꯗꯔ ꯀꯥꯗꯣꯔꯤꯒꯦꯕ ꯑꯁ ꯐꯔꯦꯁꯦ ꯃꯤꯒꯤ ꯋꯥ ꯉꯥꯡꯅꯗꯅ ꯑꯣ ꯐꯔꯦ ꯑꯩꯈꯣꯏꯒꯤ ꯑꯗꯨꯝꯅꯦ ꯐꯅꯕ ꯇꯧꯁꯦ ꯑꯣ ꯏꯄꯥ ꯊꯤꯟꯕꯤꯔꯝꯃꯒꯦ ꯁ꯭ꯀꯨꯜꯗꯣ ꯑꯩ ꯑꯃꯨꯛ ꯑꯣꯐꯤꯁ ꯆꯦꯟꯗꯣꯔꯤꯕꯅꯤꯅꯦ ꯇꯥꯃꯣ ꯑꯩꯈꯣꯏ ꯂꯥꯛꯆꯔꯤꯌꯦ ꯑꯣ ꯃꯌꯥꯝ ꯂꯥꯛꯄꯤꯔꯦꯗꯅ ꯂꯦꯡꯁꯟꯕꯤꯔꯣ ꯃꯅꯨꯡꯗ ꯂꯦꯡꯁꯟꯁꯤ ꯐꯅꯤ ꯀꯔꯃꯥꯏ ꯇꯧꯁꯦꯕ ꯀꯩ ꯂꯩ ꯇꯥꯏꯉꯣ ꯑꯩꯈꯣꯏꯒꯤ ꯂꯩꯀꯥꯏꯒꯤ ꯍꯣꯝ ꯄꯣꯂꯤꯡ ꯑꯣꯏꯔꯤꯕ ꯚꯣꯇꯔꯁꯤꯡꯁꯤꯗꯤ ꯇꯥꯏꯉꯣ ꯑꯝꯇ ꯁꯣꯏꯅꯤꯡꯉꯥꯏ ꯂꯩꯇ꯭ꯔꯤ ꯑꯣ ꯌꯥꯝ ꯐꯩ ꯑꯩꯅ ꯍꯥꯏꯖꯔꯤꯁꯦ ꯁꯦꯡꯕ ꯋꯥꯐꯝꯅꯤ ꯇꯥꯏꯉꯣ ꯑꯗꯨꯕꯨ ꯑꯩꯈꯣꯏ ꯂꯩꯀꯥꯏꯒꯤ ꯑꯋꯥꯠ ꯑꯄꯥꯈꯩꯗꯤ ꯑꯩꯁꯨ ꯐꯖꯅꯗꯤ ꯇꯧꯕ ꯌꯥꯕꯗꯤ ꯇꯧꯔꯤꯗꯅ ꯀꯅꯥꯒꯤ ꯏꯔꯝ ꯅꯂꯥ ꯁꯦꯡꯕ ꯂꯩꯔꯛ ꯅꯨꯡ ꯊꯥꯕ ꯎꯀꯨ ꯁꯦꯝꯕ ꯒꯃꯦꯟꯅ ꯇꯧꯒꯗꯕ ꯊꯕꯛ ꯃꯌꯥꯝ ꯑꯃꯈꯩꯗꯤ ꯑꯩꯅ ꯂꯣꯏ ꯇꯧ ꯂꯩꯔꯝꯅꯤꯀꯣ ꯑꯗꯨꯕꯨ ꯇꯥꯃꯣ ꯑꯩꯈꯣꯏ ꯃꯈꯥ ꯂꯩꯀꯥꯏꯒꯤ ꯄꯣꯂꯤꯡ ꯁ꯭ꯇꯦꯁꯟ ꯁꯤꯃꯗꯤ ꯉꯥꯡꯅ ꯁꯛꯅꯕ ꯏꯌꯥ ꯌꯥꯗꯕ ꯃꯅꯥ ꯀꯟꯕꯗꯧꯅ ꯍꯧꯖꯤꯛꯀꯤ ꯂꯩꯔꯤꯕ MLA ꯁꯤꯒ ꯏꯁꯝ ꯁꯝꯅꯕꯗꯧꯅ ꯇꯧꯏ ꯇꯥꯃꯣ ꯑꯗꯨ ꯅꯣꯏꯁꯨ ꯈꯔ ꯀꯟꯅꯗꯤ ꯍꯣꯠꯅꯁꯜꯂꯨꯗꯅ ꯃꯅꯨꯡ ꯌꯧꯅ ꯆꯪꯁꯤꯜꯂꯒ ꯀꯅꯥꯅ ꯀꯔꯤ ꯄꯥꯝꯃꯤꯕ
ꯁꯦꯟ ꯄꯥꯝꯃꯤꯕ꯭ꯔꯥ ꯊꯤꯀꯥ ꯄꯥꯝꯃꯤꯕ꯭ꯔꯥ ꯅꯠꯇ꯭ꯔꯒ ꯊꯕꯛꯀꯤ ꯄ꯭ꯔꯃꯣꯁꯟ ꯄꯥꯝꯃꯤꯕ꯭ꯔꯥ ꯑꯗꯨꯒ ꯑꯩꯒꯤ ꯑꯣꯏꯍꯧꯅꯕ ꯈꯔ ꯀꯟꯅ ꯍꯣꯠꯅꯗ ꯌꯥꯗꯕꯅꯤ ꯌꯥꯅꯤꯗ ꯇꯥꯃꯣ ꯀꯥꯏꯒꯤꯗꯨꯗꯤ ꯀꯩꯝꯇ ꯋꯥꯕꯤꯔꯨꯔꯅꯨ ꯑꯩꯒꯤ ꯃꯔꯨꯞ ꯃꯄꯥꯡ ꯃꯌꯥꯝ ꯑꯃꯁꯨ ꯂꯩ ꯇꯥꯃꯣ ꯑꯗꯨꯒꯅꯦ ꯅꯨꯡꯗꯥꯡꯒꯤ ꯆꯥꯅ ꯊꯛꯅꯕ ꯁꯄ꯭ꯂꯥꯏꯗꯣ ꯇꯥꯃꯣꯅ ꯐꯖꯅ ꯄꯤꯕꯤꯔꯒꯗꯤ ꯑꯔꯥꯏꯕ ꯊꯕꯛ ꯇꯥꯃꯣ ꯑꯩꯈꯣꯏꯗꯤ ꯂꯣꯏ ꯇꯧ ꯇꯥꯟ ꯑꯗꯨꯒ ꯇꯥꯃꯣ ꯄꯥꯔꯇꯤꯒꯤ ꯇꯤꯀꯦꯠ ꯃꯇꯥꯡꯗ ꯀꯝꯗꯧꯕ ꯅꯌꯥꯝꯕꯁꯨ ꯌꯥꯝ ꯀꯟꯅꯗꯤ ꯍꯣꯠꯅꯔꯤꯕꯅꯤ ꯑꯗꯨ ꯌꯦꯡꯕ ꯇꯧꯔꯤꯁꯤ ꯍꯦꯛꯇ ꯃꯤꯁꯤꯡꯁꯤ ꯈꯣꯡꯇꯦꯛꯇꯒꯤ ꯃꯤꯇꯥꯡꯗꯒꯤ ꯔꯨꯂꯤꯡ ꯄꯥꯔꯇꯤꯁꯤꯗ ꯂꯣꯏꯅ ꯊꯣꯝꯖꯤꯜꯂꯛꯄ ꯑꯗꯨꯕꯨ ꯑꯩꯁꯨ ꯁꯣꯏꯗꯅ ꯂꯧꯅꯕ ꯍꯣꯠꯅꯔꯤꯗ ꯍꯌꯦꯡ ꯐꯪꯍꯧꯗ꯭ꯔꯁꯨꯅꯦ ꯑꯦꯅꯤ ꯑꯐꯪꯕ ꯄꯥꯔꯇꯤ ꯑꯃꯗ ꯆꯣꯡꯅꯕ ꯍꯣꯠꯅꯔꯤ ꯑꯁ ꯀꯔꯤꯅꯣ ꯇꯧꯔꯤꯁꯤ ꯃꯁꯤ ꯅꯨꯄꯤꯁꯤ ꯀꯃꯥꯏꯅ ꯇꯧꯅꯤ ꯋꯥ ꯑꯃꯇ ꯉꯥꯡꯅꯕ ꯌꯥꯔꯣꯏꯗꯧꯅꯤ ꯀꯩꯗꯧꯔꯦ ꯍꯥꯏꯕꯅꯣ ꯂꯩꯔꯦ ꯑꯁ ꯀꯔꯤꯅꯣ ꯃꯥꯒꯤ ꯁꯧꯁꯤꯕꯨ ꯁꯤꯗ ꯑꯔꯨꯕ ꯋꯥ ꯑꯃꯇ ꯉꯥꯡꯅꯕ ꯌꯥꯗꯦ ꯀꯃꯥꯏꯅ ꯇꯧꯅꯤ ꯇꯧꯔꯤꯁꯤ ꯃꯁꯤ ꯅꯨꯄꯤꯁꯤ ꯑꯗꯨꯗꯤ ꯑꯩꯈꯣꯏ ꯑꯃꯨꯛ ꯐꯅꯤ ꯃꯌꯥꯝ ꯑꯣꯟꯊꯣꯛꯄꯅꯤꯗ ꯑꯁ ꯇꯥꯃꯣ ꯌꯧꯖꯔꯦ ꯐꯅꯤ ꯑꯁ ꯃꯁꯤ ꯃꯃꯝꯆꯥꯁꯤ ꯃꯇꯥꯅꯤꯅꯦ ꯀꯃꯥꯏꯅ ꯇꯧꯅꯤ ꯇꯧꯔꯤꯉꯩꯗꯅꯦ ꯅꯆꯥꯁꯤ ꯃꯥꯡꯕ ꯇꯥꯔꯦ ꯁ꯭ꯀꯨꯜ ꯆꯠꯂꯣꯁꯨ ꯌꯥꯗꯦ ꯁꯧꯁꯤꯗꯤ ꯁꯣꯝꯗ ꯑꯔꯨꯕ ꯋꯥ ꯉꯥꯡꯅꯕ ꯌꯥꯗꯦ ꯑꯁ ꯑꯃꯨꯛꯇ ꯉꯥꯏꯈꯣ ꯀꯃꯥꯏꯅ ꯇꯧꯅꯤ ꯅꯆꯥꯁꯤ ꯃꯥꯡꯕ ꯇꯥꯔꯦ ꯑꯩꯗꯤ ꯁꯨꯡꯉꯝ ꯉꯝꯃꯣꯏ ꯍꯥꯏꯔꯤꯁꯤꯅꯦ ꯅꯪꯒꯤ ꯁꯧꯁꯤꯗꯤ ꯀꯔꯤ ꯃꯃꯝꯆꯥꯅꯣ ꯃꯥꯡꯕ ꯇꯥꯕꯅꯤ ꯀꯃꯥꯏꯅ ꯇꯧꯅꯤ ꯇꯧꯔꯤꯁꯤ ꯁꯤ ꯃꯃꯝꯆꯥꯁꯤꯗꯤ ꯃꯇꯥꯅꯤꯅꯦ ꯑꯁ ꯍꯩ ꯂꯩꯔꯦ ꯅꯪ ꯁꯤꯗ ꯑꯝꯇ ꯊꯣꯛꯂꯛꯑꯣ ꯁꯤꯗ ꯐꯝꯃꯨ ꯋꯥ ꯍꯥꯏꯒꯦ ꯅꯠꯇꯦ ꯅꯪ ꯑꯁꯨꯛ ꯌꯥꯝ ꯋꯥ ꯈꯪꯗ꯭ꯔꯤꯁꯤꯕꯨ ꯀꯔꯤꯒꯤꯅꯣ ꯌꯦꯡꯉꯣ ꯀꯦꯟꯗꯤꯗꯦꯠ ꯑꯣꯏꯗꯣꯔꯤꯕ ꯑꯩꯒꯤ ꯅꯨꯄꯤ ꯅꯪꯅ ꯁꯧ ꯁꯨꯝ ꯇꯧꯔꯒ ꯀꯅꯥꯅ ꯆꯪꯅꯤꯡꯉꯛꯀꯗꯣꯔꯤꯅꯣ ꯑꯩꯒꯤ ꯌꯨꯝꯁꯤꯗ ꯑꯗꯨꯗꯤ ꯑꯉꯥꯡꯁꯤ ꯀꯣꯏꯊꯥ ꯊꯥꯗꯣꯛꯑꯁꯤ ꯁꯤꯅꯤꯅꯦ ꯅꯠꯇꯦ 마부 까람바 사히다 인제 농아이나 바스타우바 까리 야우크라기 마카 레카이기 아홍자오기 마차누파 타발도 사이 쿠딩기니 파스타니 라이바 오 마코이 마망다네 이마이세 이카이제예 레렌 낭나네 아 마카 레카이기 아홍자오가 아이군바가 장담나라칸 가이슐라이 트라박 클락 마사시가 레바키 와일 파타 파이라카도리바 아이군바가 장담나바 야폰테네 이사 스쿨 가닝드라가 가다 선우카이노 Hey, school chatradi mama hey tam yadi ablai I know vote kara kanda ne mapandi khoi phabai school lama tattam khanga bra hare masi mawong ni masi jing masi no pise khara ngau jani masi ani sigal I min narab dine mi oi be wa lai tit masi mawong ni da angang masini nong phaduk khana sei na phuna kasu kaidi adu dinatana makhoi mayam changna angang asibu I nai tabam kai phubi basidi ai yaningde isana kayam laladana mamai mamise pungpong pungge phubi ra ibano khangde da sananbi ai khoi lekai se yam lu dawri khutkan pangan bane haiduna makhoi ne ek tawriba makai kana su kari su haiba ngamde atola tai khoi di hingba yam lu dawri masa phabu warak bangam da mana board ka su lep kane ne mana yen kar kanda anga mathau wer kanda ai khoi mayam simu karam na ngak sin bigadori geba kana de makhoi babu makhoi na ne krak krak yingjalak si sarupudi ne ada hongrasi kari gi yum hongjaru ne haige sidagi di hende enjalaksano lekai pali sidi kumo lao kari le reta da laira bagi yum da lengbi rak babu kari le bi rake chawgin angang masen khana yeba pau ta jare kari haini hongja angang nitna amuk khanaba amuk chanaba ai gi cha sinane lalamba thopsu ai la le hajangi da lapni ai khoi lekai maseni ko sauna ba yaba nati sauninga su warok porong na ba yaba nati ko
ꯑꯩꯒꯤ ꯏꯆꯥꯁꯦ ꯈꯔ ꯀꯦꯊꯣꯛ ꯃꯣꯛꯊꯣꯛꯅ ꯌꯣꯛꯈꯤꯕꯅꯅꯤ ꯅꯆꯥ ꯁꯛꯅ ꯉꯥꯛꯄꯤꯌꯨ ꯑꯉꯥꯡ ꯃꯁꯦꯟꯗꯨ ꯀꯣꯛ ꯆꯥꯝꯊꯣꯛꯅꯍꯜꯂꯒ ꯂꯣꯏꯔꯦ ꯀꯩꯅꯣ ꯀꯗꯥꯏꯅꯣ ꯑꯉꯥꯡꯗꯨ ꯑꯝꯇ ꯀꯧꯊꯣꯛꯄꯤꯔꯛꯎꯅꯦ ꯈꯨꯠ ꯁꯣꯛꯅꯍꯟꯁꯦ ꯑꯩꯒꯤ ꯑꯉꯥꯡꯗꯤꯅꯦ ꯐꯃꯨꯡꯗꯅꯦ ꯇꯥꯗꯨꯅ ꯂꯩꯔꯦ ꯍꯧꯒꯠ ꯀꯥꯡꯈꯠ ꯐꯥꯎ ꯉꯝꯖꯗ꯭ꯔꯦ ꯃꯄꯥꯟ ꯊꯣꯛꯂꯛꯄ ꯐꯥꯎ ꯉꯝꯃꯔꯣꯏ ꯑꯣ ꯀꯌꯥ ꯅꯨꯡꯉꯥꯏꯈꯤꯗ꯭ꯔꯕꯅꯣ ꯇꯧꯔꯤꯁꯦ ꯑꯣ ꯑꯗꯨꯗꯤ ꯑꯉꯥꯡ ꯂꯥꯌꯦꯡꯕꯗ ꯆꯪꯒꯗꯧ ꯁꯦꯜꯗꯨ ꯑꯩ ꯈꯔ ꯄꯥꯡꯖꯔꯝꯒꯦ ꯑꯗ ꯇꯥꯗ ꯍꯣꯏꯗꯧꯅ ꯏꯅꯥꯛ ꯀꯩꯔꯥꯛ ꯈꯨꯟꯖꯗ꯭ꯔꯒꯁꯨ ꯏꯆꯥ ꯂꯥꯌꯦꯡꯕꯒꯤ ꯁꯦꯜ ꯐꯥꯎꯗꯤ ꯄꯨꯊꯣꯛꯆꯕ ꯉꯝꯖꯒꯅꯤ ꯑꯩ ꯏꯆꯥ ꯂꯥꯌꯦꯡꯕꯒꯤ ꯃꯤꯉꯣꯟꯗꯒꯤ ꯁꯦꯜ ꯅꯤꯒꯗꯕ ꯃꯤꯗꯣ ꯑꯩ ꯅꯠꯇꯦ ꯑꯣ ꯏꯕꯨꯡꯉꯣꯒꯤꯁꯤ ꯁꯥꯎꯕꯁꯤ 이한 한들이네 ꯑꯣ ꯐꯔꯦ ꯐꯔꯦ 이붕어나 사오고 파라간다네 아무 락자라게 나시기디 여우하게고 하이마 가다이 잘로이노 사남비야 낭디 ngaga yam lereina hera ngarangdo isa nupa thabal school dane moigi parents day haibra kaino ama tawe mapaga aiga su lakte yade danane hek salure ada school gi oza mayam dunane ai kaino ta thagal e mapaga aiga harang man khidanane mapana nga sasi kaithel chalu sona nga leiruine is phareda kaya ta nungai no tabada adubu kamaina harauroi doino ai su nga thongbado jaba yauradoini phagi nati sema la uko soida maki lakpiyuko aisune thong thakwa loi loi salammadabani ado ise mabu hoji kadai sattoino aisu kaithenda sen khara khumuge na tholeine hoi hoi 이때마 이때마 하이마 낭 라이로 까클로 시대 이붕어 오헤이 이때마 야우시노 야우시노 야니다 이때마 까클로 시대 파모 그슬레이때 이때마 코이 선한빈이 여름바 머럽도 아두기 생카이도 틴기 락저버니 아두기 오래 나티 낭부 자 이싱가 살아봐 कथाइदिनु थैतेमा ngata hawgala thabak mayam kuchin chemasida horen mong yengaga office ki kantin dara kaino khara chajara ibungo thabalna kamai tawrige magi di naunu pigida khara hapon hairamaban nangbu yam thurabo itemaga warim ta sagise kari lege itema takpi hu yani ahongja itaimana haidoi warise nang yamuna khallo isa nupi sanan bina manung matam sadana laikhidabase aisu yam nuaite tema नुंगाइते हाइदना लेहौरिब अखोइगिसु खंदबा यादेदो नुपी याउदना युम पानबा हाइबसे कैदौंगैदसु युम पानबा यादबने अदुबु इतैमा अइबु हौजिकबु इतैमा नांगनाबु यारबदी इतैमा लोइना सिनगे इतैमाना मसक मुन्ना खंगबा नुपी एमा लैये इतैमा हाइनगे मसक मतौगादी फजग्रासानी कदोमदगिनो खंगदे मराइबक थिबदगी मपुरबदसु लैखिद्रे मचा नुपी अमदी लेहौरी हौजिकपुदी मयुमदा हलक्तुना लैरे अदु इतैमा आई करी हागदबनो खंगद्रे इतैमा अदु अदा हैरानु नचा नुपागी खंदबा यादबनिको अदु इतैमा आई ऑफिस चकदबनिना अमुक चलुरो खंगदे नंग आइना हाइरिसे यादा लागते यादबनिको आइना सिलिसे नंगी फनबनी 호신도 호신 독서나 보더라보네 시리 머디 ಚಾನಲ್ ಅಮಲ್ ಖುಷಿ
ꯑꯁꯤꯗꯤ ꯂꯦꯡꯕ ꯐꯥꯎ ꯉꯝꯗ꯭ꯔꯦ ꯍꯧꯒꯠꯄ ꯐꯥꯎ ꯉꯝꯗ꯭ꯔꯦ ꯃꯣꯏ ꯆꯠꯈ꯭ꯔꯕꯣ ꯅꯔꯤꯟꯗꯤ ꯄꯥꯟꯗꯕ ꯑꯣ ꯀꯗꯥꯏ ꯃꯁꯤ ꯇꯧꯒꯦ ꯃꯁꯤ ꯇꯧꯒꯦꯕ ꯉꯥꯏꯈꯣꯕ ꯍꯧꯒꯠ ꯐꯥꯎ ꯉꯝꯗ꯭ꯔꯕꯅꯦ ꯉꯥꯏꯈꯣꯕ ꯃꯁꯤ ꯇꯧꯒꯦꯕ ꯑꯁ ꯌꯥꯔꯦꯕ ꯈꯥꯡꯈ꯭ꯔꯕ ꯃꯁꯤ ꯑꯩ ꯇꯧꯈꯤꯕ ꯍꯣꯏ ꯃꯁꯤꯕ ꯀꯔꯤ ꯅꯣꯏ ꯑꯩ ꯊꯥꯡ ꯆꯠꯂꯤꯁꯤꯕꯣ ꯑꯩ ꯑꯝꯇ ꯀꯥꯍꯧꯒꯦꯕ ꯌꯥꯔꯦ ꯂꯥꯛꯑꯣ ꯀꯩꯗꯧꯔꯒꯦ ꯅꯣꯡ ꯇꯥꯔꯦꯅꯦ ꯁꯦ ꯊꯥꯗꯣꯛꯑꯕꯁꯦ ꯑꯩ ꯑꯝꯇ ꯀꯥꯍꯧꯒꯦꯕꯁꯦ ꯈꯥꯡꯕꯗꯣ ꯊꯥꯗꯣꯛꯑꯕꯁꯦ ꯌꯥꯔꯦ ꯇꯣ ꯌꯥꯝ ꯈꯟꯕ꯭ꯔꯣ ꯇꯣ ꯀꯃꯥꯏ ꯇꯧꯔꯨꯅꯤ ꯃꯣꯏ ꯃꯄꯥꯗꯤ ꯕꯣꯠ ꯀꯥꯍꯧꯗꯦꯗꯅ ꯑꯩꯈꯣꯏ ꯂꯩꯀꯥꯏꯁꯤ ꯂꯥꯛꯑ ꯈꯟꯅꯕ ꯍꯧꯕꯤꯔꯤꯅꯤ ꯀꯩꯅꯣꯅꯦ ꯃꯣꯏꯅ ꯚꯣꯠ ꯀꯥꯗ꯭ꯔ ꯑꯩꯈꯣꯏ ꯂꯩꯀꯥꯏꯁꯤꯗ ꯈꯟꯅꯕ ꯍꯦꯛ ꯍꯧꯔꯤꯁꯤ ꯀꯔꯤꯒꯤꯅꯣꯕ ꯑꯩꯈꯣꯏ ꯂꯩꯀꯥꯏꯅ ꯃꯣꯏ ꯃꯄꯥꯗ ꯚꯣꯠ ꯊꯥꯗꯗꯦꯁꯦ ꯈꯪꯉꯦꯕ ꯃꯣꯏꯅ ꯑꯗꯨꯗꯒꯤꯅꯦ ꯑꯩꯈꯣꯏ ꯂꯩꯀꯥꯏꯁꯤ ꯁꯤꯡꯅꯕ ꯂꯥꯛꯏꯕ ꯍꯣꯏ ꯌꯥꯔꯦ ꯆꯠꯁꯤ ꯂꯥꯛꯑꯣ ꯂꯥꯛꯑꯣ ꯑꯔꯦꯝꯗ ꯀꯥꯎꯈꯠꯇꯅ ꯁꯤꯗꯣꯛꯀꯅꯤ ꯃꯣꯏ ꯑꯁ ꯀꯩꯅꯣ ꯀꯣꯛ ꯑꯁꯥꯡꯁꯤꯁꯤꯕꯣ ꯊꯣꯏꯕꯤ ꯀꯩꯗꯧꯔꯦ ꯑꯩ ꯀꯣꯛ ꯌꯥꯝꯁꯦ ꯌꯨꯝ ꯆꯠꯁꯤꯔꯥ ꯈꯥꯡꯕ ꯉꯝꯗ꯭ꯔꯕꯣ ꯈꯪꯗ꯭ꯔꯦ ꯑꯩ ꯀꯣꯛꯁꯦ ꯄꯨꯕ ꯉꯝꯗ꯭ꯔꯦꯕ ꯐꯔꯦ ꯆꯠꯁꯦ ꯕꯦꯃꯣ ꯐꯖꯩꯌꯦ ꯈꯤꯇꯪ ꯉꯥꯏꯈꯣꯅꯦ ꯃꯁꯤꯃꯗꯤ ꯃꯈꯥ ꯂꯩꯀꯥꯏ ꯊꯥꯕꯜꯒꯤ ꯃꯆꯟꯅꯨꯄꯤ ꯅꯨꯡꯁꯤ ꯇꯣꯝꯕꯤꯅꯤꯅꯦ ꯑꯁꯤꯕꯨ ꯊꯥꯕꯜꯒꯤ ꯃꯆꯟꯅꯨꯄꯤ ꯐꯅ ꯑꯗꯨꯝ ꯐꯖꯔꯤꯅꯦꯍꯦ ꯍꯥ ꯃꯕꯨꯡ ꯁꯛꯇꯥꯗꯨꯒ ꯃꯆꯟꯅꯨꯄꯤꯁꯤꯒ ꯑꯩ ꯂꯥꯎꯅꯦ ꯑꯩꯈꯣꯏ ꯃꯌꯥꯝ ꯂꯩ ꯀꯩꯗꯧꯔꯤꯒꯦ ꯆꯪꯉꯨꯁꯨ ꯂꯥꯎꯅꯦ ꯑꯁ ꯍꯩꯅꯈꯤꯗ꯭ꯔꯦ ꯁꯛꯇꯥꯁꯤꯡꯁꯤꯒ ꯃꯁꯥꯁꯤꯒ ꯀꯩ ꯊꯣꯛꯏꯅ ꯇꯧꯔꯤꯅꯣ ꯑꯣ ꯅꯨꯡꯁꯤꯇꯣꯝꯕꯤ ꯑꯣ ꯅꯨꯡꯁꯤꯇꯣꯝꯕꯤ ꯑꯁ ꯊꯨꯅ ꯆꯠꯁꯤ ꯂꯥꯛꯑꯣ ꯅꯨꯡꯁꯤꯌꯦ ꯌꯥꯔꯦ ꯇꯣ ꯅꯨꯄꯤꯕꯨ ꯃꯊꯟꯗꯔꯣ ꯍꯩ ꯀꯥꯟꯗꯦ ꯆꯠꯁꯂꯣ ꯑꯅꯧ ꯄꯦꯟ ꯈꯔ ꯌꯦꯡꯉꯨꯁꯤ ꯂꯥꯛꯑꯣ ꯍꯦꯔꯥ ꯅꯨꯄꯤ ꯑꯃꯒ ꯊꯣꯏ ꯇꯥꯏꯞꯇ ꯂꯥꯛꯑꯣ ꯑꯅꯧ ꯄꯦꯟ ꯈꯔ ꯌꯦꯡꯁꯤ ꯂꯥꯛꯑꯣ ꯈꯪꯕꯨ ꯈꯪꯉꯨꯔꯦ ꯀꯩꯒꯤ ꯌꯥꯝ ꯊꯥꯖꯗꯕ ꯏꯅꯥꯛꯇ ꯁꯨꯃꯥꯏꯅ ꯐꯝꯃꯛꯀꯅꯤ ꯈꯜꯂꯨꯗꯕ ꯑꯩꯅ ꯅꯪꯒꯤ ꯅꯅꯥꯛꯇ ꯐꯝꯕꯕꯨ ꯀꯔꯤꯒꯤ ꯊꯥꯖꯗ꯭ꯔꯤꯕ ꯑꯩꯁꯦ ꯅꯨꯄꯤꯅꯦ ꯂꯩꯁꯥꯕꯤ ꯑꯗꯨꯁꯨ ꯌꯨꯝ ꯄꯥꯟꯕ ꯌꯥꯔꯕ ꯑꯗꯨꯒ ꯅꯪꯅ ꯄꯥꯈꯪ ꯀꯩꯅꯣ ꯅꯪ ꯍꯥꯏꯗꯨꯕꯣ ꯍꯥ ꯅꯪ ꯍꯥꯏꯗꯣ ꯀꯩꯅꯣꯕ ꯑꯩ ꯀꯩꯝꯇ ꯈꯪꯗꯦ ꯀꯩꯝ ꯈꯪꯉꯣꯏꯌꯦ ꯅꯪꯗꯤ ꯑꯃꯠꯇ ꯈꯪꯉꯣꯏ ꯑꯗꯨꯗꯤ ꯃꯌꯦꯛ ꯁꯦꯡꯅ ꯍꯥꯏꯔꯣꯗꯅ ꯅꯠꯇꯦ ꯅꯪ ꯂꯩꯀꯥꯏꯁꯤꯗ ꯀꯌꯥꯝ ꯀꯨꯏꯅ ꯑꯀꯟ ꯑꯔꯤꯡ ꯁꯥꯗꯅ ꯂꯩꯈꯤꯒꯦ ꯍꯥꯏꯅꯣꯕ ꯀꯩꯅꯣ ꯅꯪ ꯃꯗꯨ ꯑꯃꯨꯛ ꯍꯧꯗꯣꯔꯛꯏꯗꯨꯅ ꯃꯗꯨ ꯈꯪꯉꯒ ꯅꯪꯉꯣꯟꯗ ꯀꯩ ꯀꯥꯟꯅꯕ ꯂꯩ ꯍꯥ ꯀꯩ ꯀꯥꯟꯅꯗꯣꯏꯅꯣꯕ ꯃꯤ ꯈꯟꯅ ꯆꯩꯅ ꯇꯧꯔꯨꯔꯒ ꯃꯥꯏꯗ ꯃꯤꯠꯇ ꯁꯣꯛꯇꯨꯅ ꯂꯥꯛꯄꯗꯣ ꯃꯗꯨꯒꯤ ꯆꯩꯅꯥꯗꯣ ꯑꯩꯉꯣꯟꯗ ꯐꯥꯎꯔꯝꯂꯣꯏ ꯀꯥꯏꯅ ꯈꯟꯕ꯭ꯔꯣ ꯑꯦ ꯑꯩꯅ ꯁꯣꯛꯑꯒ ꯅꯪꯅ ꯅꯥꯗꯣꯏꯅꯤꯅꯦ ꯌꯥꯏ ꯅꯪꯒꯤꯁꯦ ꯑꯩꯕꯨ ꯀꯩꯝꯇ ꯅꯨꯡꯁꯤꯗꯕ꯭ꯔꯥ
하 시디 모범니나. ꯀꯩꯝ ꯅꯨꯡꯁꯤꯗꯕ꯭ꯔꯕ ꯐꯩ ꯅꯪ ꯐꯩꯕ ꯅꯪ ꯈꯪꯅꯤ ꯅꯪ ꯂꯩꯔꯝꯃꯨꯀꯣ ꯅꯪ ꯇꯣꯝꯕꯤ ꯑꯩꯅ ꯍꯥꯏꯕꯗꯣ ꯀꯃꯥꯏꯅ ꯇꯧꯔꯒꯦ ꯊꯣꯏꯕꯤ ꯅꯪꯒꯤ ꯅꯃꯥꯟꯅꯕꯤ ꯅꯨꯡꯁꯤ ꯇꯣꯝꯕꯤꯁꯦ ꯀꯃꯥꯏꯅ ꯇꯧꯒꯦ ꯍꯥꯏꯅꯣ ꯃꯥ ꯑꯩꯅ ꯍꯥꯏꯕꯗꯤ ꯁꯨꯡꯌꯥ ꯌꯥꯔꯣꯏꯗ꯭ꯔꯕ ꯇꯥꯈꯥꯕ ꯑꯗꯨꯒꯤ ꯑꯣꯏꯔꯗꯤ ꯅꯁꯥ ꯉꯥꯡꯅꯖꯧ ꯀꯩꯅꯣ ꯅꯨꯡꯁꯤꯇꯣꯝꯕꯤꯒꯤ ꯋꯥꯕꯨ ꯑꯩꯉꯣꯟꯗ ꯍꯥꯏꯔꯛꯏ ꯀꯩꯒꯤꯅꯣ ꯍꯦꯔꯥ ꯅꯪꯒ ꯇꯤꯟꯅꯩ ꯍꯥꯏꯕꯩ ꯋꯥꯅꯤ ꯑꯗꯨ ꯑꯣꯏꯔꯁꯨ ꯅꯨꯡꯁꯤꯇꯣꯝꯕꯤꯅ ꯅꯨꯡꯁꯤꯇꯣꯝꯕꯤ ꯑꯩꯅ ꯑꯩ ꯈꯪꯉꯦꯗꯅ ꯀꯥꯟꯗꯦ ꯂꯩꯀꯥꯏ ꯃꯤ ꯌꯥꯝ ꯎꯔꯦ ꯂꯩꯍꯧꯔꯣ ꯐꯩ ꯑꯩ ꯅꯨꯡꯁꯤ ꯇꯣꯝꯕꯤ ꯅꯉꯣꯟꯗ ꯍꯥꯏꯔꯒ ꯌꯦꯡꯉꯦ ꯌꯥꯗ꯭ꯔꯦ ꯅꯃꯥꯟꯅꯕꯤ ꯊꯣꯏꯕꯤꯗ ꯍꯥꯏꯔꯦ ꯌꯥꯗ꯭ꯔꯦ ꯌꯦꯡ ꯇꯥꯔꯦꯗꯅ ꯑꯩꯁꯨ ꯅꯨꯄꯥꯅꯤ ꯀꯩꯅꯣ ꯇꯥꯃꯣ ꯅꯨꯡꯁꯤꯇꯣꯝꯕꯤ ꯂꯩꯒꯤꯕ꯭ꯔꯣ ꯂꯩ ꯀꯥꯈꯠꯂꯣ ꯕꯦꯃꯥ ꯅꯨꯡꯁꯤꯇꯣꯝꯕꯤ ꯑꯩ ꯅꯃꯥꯟꯅꯕꯤ ꯂꯥꯛꯏ ꯊꯣꯛꯂꯛꯎꯅꯦ ꯅꯣꯏꯕꯨ ꯀꯥꯏ ꯆꯠꯀꯦꯕ ꯏꯝꯕꯣꯏꯇꯔꯤ ꯇꯝꯐꯝꯗꯅꯦ ꯇꯥꯃꯣ ꯊꯣꯏꯕꯤ ꯂꯣꯏꯔꯕꯣ ꯅꯪꯕꯣ ꯂꯣꯏꯔꯦ ꯆꯠꯁꯤꯔꯥ ꯆꯠꯂꯁꯦ ꯇꯥꯃꯣ ꯁꯦꯜ ꯈꯤꯇ ꯄꯤꯌꯨꯕ ꯉꯁꯥꯏ ꯄꯥꯕꯨꯡ ꯂꯩꯉꯩꯗ ꯍꯥꯏꯌꯨ ꯌꯥꯗ꯭ꯔꯣ ꯑꯁ ꯇꯜꯂꯦꯕ ꯑꯩ ꯄꯥꯕꯨꯡꯗ ꯍꯥꯏꯕꯗꯣ ꯑꯩꯗꯤ ꯁꯦꯜꯁꯨ ꯌꯥꯝ ꯌꯥꯎꯔꯝꯃꯣꯏ ꯁꯦꯜꯕꯨ ꯀꯌꯥꯅꯣ ꯂꯨꯄꯥ 100 ꯁꯤꯗ ꯍꯦꯟꯅ ꯌꯥꯎꯗ꯭ꯔꯕꯅꯤ ꯇꯥꯃꯣꯁꯨ ꯑꯁ ꯄꯤꯔꯛꯑꯣꯁꯦ ꯊꯣꯏꯕꯤ ꯆꯠꯁꯤ ꯂꯥꯛꯑꯣ ꯆꯠꯂꯨꯈꯤꯒꯦ ꯇꯥꯃꯣ ꯐꯔꯦ Ai launi sanguni. Fom lau. Maya mangating fomu ko. Ai mayang tathugi. Hey, ngaiko. Noibu namai gam ta pan. Natti ikai bai si ani to khang drap ja. Kai dawru ke pabo. Ahan ma lepada kadre hai bati kharabu phaine. Ani rak su ba lepada su second na dum ta. Madusu Tawan Jaw Engonda. Natti noi meang I see cry bra. Adu ai kai do hai bano. Ai su pabung na taw hai ba thabak ngai loi tawri. Hey, ai na hai ba du adum loi na taw ga layu hai ba na tiene apang. Mikhal theng na ba hai ba chiti ne ka hau ra ga loi re. La na ka gera chum na ka gera. Politics taw wi mung da po urap di ne. Na kok to sijan no hai ba ni. Politics to khara hayu hai ba ko. Pabung. Atay polling station di akoy gimi wat ponte da. Yam sathiri di makhalay kay kanggu se yam utpat tawi. Sel su makoy di yam thadey hai ne. Hoy ne. Magi to mal hai ba du da ne ai na thada khri sen pham che yam khrab jan. Yam khrab sen pham ni. Voter lising ma ga changwa cha chuk lai ba du da ai na phangi che cham yang khai khap. Masidabu aina tawdoi sikarino. Adu oirgana pabung tomal do hekta lokhat charuge. Ipan toman phabo di kishule buwana tene. Ma phabo kitana sil ko khadra ha. Madu kara buwana te deto. Adu oirgana ip tomal do phare ta thupchan jai bro. Pare. Ngaktheng lermu. Paung wari sarmu. Ai lusilugi. Ngaiko nang krai chakadoino. Pamai thabam ta chawgi dong. Krai de kari thabak no haba.
Nang antak pau na teja ta bam tai ko. Nang ji mi yam ngang na rabani ko. Kay pawang pawa. Kanaram kay hay no. Lambi sorok thokraga. Mi ga khana chai ne habi pau se yam tar rabani ko. As adu nom kana ai lai no da. Madu nang na thigat pham thok tin he. Thigat pagi maru sui din he. As imatwa lekai jami phatta bam ne jan. Warem ngang na ba mathau le ta ba. Pau thok tam jan bam le ba. Yemoi nang pabung na sum phaning dana sum na sum pangang tangang riwani. Nate nangbu thabo ma satkani habedani. Oh imato. Hoi hoi zathuro nganna hanjala uko. Oh imato. Ai nang handak marak ne. Adu ma phatta pau ta hala ba. Ai phatte ai janu ko. Masi. Song. Kau thoro thuna. Ipal, mi lay bro sibo. O kauri sibo ta da bro. Ipal. Ai ne ipal. Thongje fakai rage. Thongje kampai rage. Thong to. Kai tau rage bunga. Ipal awang kai ta chatte ade hoji. Kari gi noi bunga. Ipal, akhoi pabung thawan jauna. Ipal hojik ma lakte ade hai. Ibunga, hojik tin nungdang su oirabani ngasi di ipal chatlaroi ko. Hayeng nong hek ngan baga ngan ta dum la age ko ibunga. Enuba, kano nang gasa chak ngang je. Bunga. Chasidra. Ngai bigo ibunga. Amta ngai khwai. Kayo to sibo. Ibunga. Habo. Ngasi gi dinu mitare. Kayo no ngala kane soi to makila hanjaragi. Hado. Amta ngai habo. Kaklo. Salo. Babung. Lekai mi phag re. Lekai mi phag re. Na. Tatoma, nangna, noigi polling station dugi, water mayam dugi, logi ba, shell mayam dudi, tatoma di, amata, yin thopi dramani. Nati, senpam dubu, kadai chakarge haibun. Senpam dudi, ibunga haiba matungina, amata chithadana, loini yen thokrabani ne ibunga. Hey, nachin thino hanang. 마기 방방 도포차로 방칼가부 나때 뭐다 가리기 너희는 짬이 안 가이 각 방가 돌입시고 나때 다다 오이기 달라이니 뭐다 시부 리생은 자마hen 뭐 나더라 낭나 senpam 둘로 어느 세잖아 조카가 아이 무언다나 오이다 방앙이 봐 나때 ibunga 마두마데 하이비가노 ibunga 라이나 수야론 senpam dudagi aina phanghoba haibabune 아이코이 뭉기 니 어홍기 루파 리싱 아홍 같더니 이붕어 마두들이네 성이 낼지 그렇지 예안 난 sen매am도 신기브라 싱모이브라 그만해 뭉어 아이나 하이저리세 아복다디 따비요 이붕어 아두게 한번 셔범도 나팔나 가람나 싱망 가더리 이붕어 이붕어 아두 오래그나 난 ngasi hing tupsan bataredana Tawino imunga Tawino Naghukpay doon na hayari Napalgi thawai mo among tadikan miyo imunga Napalgi thawai mo among tadikan miyo Hay na din eh Tado na Hey Tatoma Masi kayo nung Yamun na kalo Na tuwaido hingning na gana na Ay selchin Hingning na gana na Imunga 나코이는 senpam도 싱다바 야데 하이박 레르가디네 나팔다 마tam 카라데디 비비우 이붕어 나팔 수카리 노카라노 하이바 아야래 카나자 키기 라이박 잉시 라이박 잉지거
ꯆꯦꯡ ꯂꯩꯀꯣ ꯅꯆꯥꯅꯨꯄꯤ ꯊꯥꯁꯤꯒꯤ ꯃꯃꯥ ꯌꯦꯡꯉꯒ ꯅꯌꯨꯝꯕꯧ ꯊꯤꯟꯇꯣꯛꯀꯦ ꯂꯥꯎ ꯀꯥꯏ ꯆꯠꯂꯨꯒꯦ ꯇꯥꯃꯣ ꯑꯁꯨꯛ ꯊꯦꯡꯉꯐꯥꯎ ꯄꯥꯕꯨꯡ ꯏꯁꯧ ꯌꯥꯝ ꯂꯥꯡꯈꯤꯕꯅꯦ ꯀꯩꯒꯤ ꯅꯨꯡꯇꯤꯒꯤ ꯀꯣꯏꯆꯠ ꯆꯠꯇꯨꯅ ꯂꯩ ꯊꯦꯡ ꯍꯟꯖꯜꯂꯛꯑꯦꯅ ꯂꯥꯡꯅꯤꯡ ꯂꯥꯡꯖꯅꯨꯗ ꯅꯣꯏꯕꯨ ꯆꯥꯛ ꯆꯥꯔꯕꯣ ꯆꯥꯗꯗꯤ ꯑꯁꯨꯛ ꯊꯦꯡꯉꯁꯤꯐꯥꯎ ꯊꯨꯝ ꯈꯔ ꯄꯣꯔꯣ ꯌꯨꯝꯗ ꯍꯟꯖꯜꯂꯛꯄ ꯀꯥꯎꯔꯕꯁꯨ ꯄꯨꯛꯀꯤ ꯑꯔꯥꯝ ꯈꯧꯔꯥꯡꯕꯗꯤ ꯐꯥꯎꯔꯛꯏ ꯅꯠꯇ꯭ꯔꯣ ꯅꯪꯅ ꯑꯀꯜ ꯑꯔꯤꯡ ꯁꯤꯡꯉꯨꯔꯒ ꯀꯔꯤꯁꯨ ꯀꯥꯟꯅꯕ ꯐꯪꯉꯣꯏꯅꯦ ꯊꯥꯕꯜ ꯅꯊꯟꯇꯅ ꯈꯨꯟꯅꯥꯏ ꯑꯁꯤꯒꯤ ꯑꯃꯣꯠꯄ ꯈꯨꯗꯤꯡꯃꯛ ꯁꯦꯡꯗꯣꯛꯄ ꯉꯝꯒꯗꯕꯁꯨ ꯅꯠꯇꯦ ꯉꯝꯗꯁꯅꯨ ꯑꯩꯗꯤ ꯊꯦꯡꯅꯈꯤꯅꯤ ꯃꯤꯌꯥꯝ ꯃꯃꯥꯡꯗ ꯍꯦꯔꯣ ꯁꯥꯅꯤꯡꯉꯤꯗꯣ ꯅꯣꯡꯃ ꯄꯨꯂꯤꯁꯀꯤ ꯆꯩꯊꯦꯡ ꯐꯪꯕ ꯅꯨꯃꯤꯠꯇꯅꯦ ꯁꯔꯨ ꯁꯌꯥꯡꯗꯣ ꯂꯣꯏꯅ ꯀꯦꯝꯃ ꯈꯪꯒꯗꯝ ꯄꯨꯂꯤꯁꯅ ꯑꯩꯉꯣꯟꯗ ꯀꯩꯗꯧ ꯉꯝꯗꯣꯏꯅꯣ ꯑꯩꯅ ꯃꯈꯣꯏꯗ ꯀꯩ ꯂꯥꯜꯂꯨꯔꯒꯦ ꯑꯩ ꯂꯥꯟꯕ ꯂꯥꯟꯗꯕ ꯊꯤꯔꯣꯏꯅꯦ ꯑꯄꯪ ꯃꯁꯤ ꯂꯥꯏꯔꯤꯛꯁꯨ ꯐꯅꯌꯥꯝ ꯃꯇꯝ ꯀꯌꯥ ꯄꯪꯉꯤꯅꯣ ꯌꯦꯡꯉꯨꯅꯤꯁꯥ ꯍꯧꯖꯤꯛꯁꯦ ꯈꯨꯀꯟ ꯄꯥꯡꯒꯟꯕꯁꯤꯡꯒꯤ ꯃꯇꯝꯅꯤꯅꯦ ꯈꯪꯉꯕ꯭ꯔꯥ ꯃꯣꯏꯅ ꯆꯨꯝꯗꯨꯅꯇ ꯃꯇꯝ ꯄꯨꯝꯅꯃꯛꯇꯗ ꯂꯩꯔꯒꯗꯕ ꯁꯔꯨ ꯁꯌꯥꯡ ꯀꯦꯝꯃꯕꯁꯨ ꯑꯩꯒꯤ ꯁꯔꯨ ꯁꯌꯥꯡ ꯄꯥꯕꯨꯡꯅ ꯗꯥꯎ ꯉꯧꯕꯤꯒꯗꯧ ꯅꯠꯇꯦꯗ ꯀꯔꯤꯅꯣꯅꯦ ꯃꯁꯤꯒꯤ ꯑꯉꯥꯡꯁꯦ ꯀꯩ ꯍꯥꯏꯗꯣꯏꯅꯣ ꯌꯦꯡꯉꯨꯅꯤꯁꯦ ꯀꯔꯤ ꯍꯥꯏꯕ ꯅꯪ ꯍꯧꯖꯤꯛ ꯍꯥꯏꯕꯗꯣ ꯁꯔꯨ ꯁꯌꯥꯡꯗꯣ ꯅꯪꯒꯤ ꯑꯣꯏꯖꯔꯒꯦ ꯅꯪꯒ ꯍꯦꯛ ꯀꯔꯤ ꯃꯔꯤ ꯊꯣꯛꯅꯗ꯭ꯔꯦ ꯁꯤ ꯅꯠꯇ꯭ꯔꯣ ꯅꯪ ꯍꯥꯏꯁꯦ ꯐꯩ ꯑꯗꯨꯗꯤ ꯍꯦ ꯅꯣꯏꯅ ꯁꯤꯗ ꯄꯨꯈꯝ ꯇꯦꯡꯀꯣꯠꯇ ꯍꯥꯞꯄꯒ ꯅꯣꯏꯅ ꯆꯥꯔꯤꯕ ꯅꯊꯤꯕꯣꯡꯁꯦ ꯑꯩꯅ ꯁꯨꯔꯨ ꯅꯣꯡꯃ ꯄꯨꯁꯜꯂꯛꯄꯅꯦ ꯈꯪꯕ꯭ꯔꯥ ꯀꯩꯅꯣ ꯁꯤꯗꯤ ꯉꯁꯤꯗꯒꯤ ꯄꯥꯕꯨꯡꯅ ꯊꯥꯛꯄ ꯆꯥꯛ ꯏꯟꯁꯥꯡ ꯑꯃꯠꯇ ꯆꯥꯔꯔꯣꯏ ꯍꯨꯅꯤ ꯁꯤ ꯍꯨ ꯑꯩ ꯍꯨ ꯑꯃ ꯆꯥꯔꯣꯏ ꯀꯔꯤꯅꯣ ꯅꯪ ꯉꯥꯡꯉꯤꯕꯗꯣ ꯅꯪꯒꯤꯗꯃꯛꯇ ꯐꯅꯕ ꯍꯥꯏꯔꯒ ꯅꯪꯅ ꯑꯩꯈꯣꯏꯕꯨ ꯌꯦꯠꯅꯕꯒꯨꯝ ꯈꯜꯂꯤꯅꯦ ꯍꯥ ꯑꯩꯈꯣꯏꯅ ꯃꯤꯒꯤ ꯃꯆꯥꯗ ꯉꯥꯡꯉꯨꯕ꯭ꯔꯣ ꯆꯩꯔꯨꯕ꯭ꯔꯥ ꯍꯥꯏꯕꯅꯦ ꯅꯠꯇꯦ ꯂꯩꯀꯥꯏ ꯑꯁꯤꯗ ꯊꯣꯛꯂꯤꯕ ꯊꯧꯗꯣꯛ ꯋꯥꯊꯣꯛ ꯈꯨꯗꯤꯡꯃꯛ ꯑꯩꯈꯣꯏꯒꯤ ꯑꯇꯇꯥꯏꯔꯣ ꯅꯪꯒꯤ ꯑꯇꯇꯥꯏꯔ ꯍꯥꯏꯕꯅꯤ ꯏꯃꯥꯇꯣꯟ ꯐꯅ ꯈꯨꯀꯟ ꯄꯥꯡꯒꯟꯕ ꯑꯣꯏꯗꯨꯅꯁꯨꯅꯦ ꯁꯌꯦꯟ ꯃꯄꯥꯝꯆꯥꯒꯤ ꯃꯤꯑꯣꯠ ꯃꯤꯅꯩꯁꯦ ꯑꯩ ꯈꯥꯡꯗꯨꯅ ꯂꯩꯊꯣꯛꯄ ꯉꯝꯗꯦ ꯀꯔꯤꯅꯣꯅꯦ ꯃꯁꯤ ꯑꯉꯝꯕ ꯀꯥꯡꯕꯨꯅ ꯈꯪꯖꯁꯅꯨ ꯏꯄꯜ ꯇꯣꯃꯥꯟꯕꯨ ꯀꯅꯥ ꯂꯩꯖꯗꯕꯅꯦ ꯑꯗꯨꯅ ꯑꯍꯤꯡꯗ ꯅꯝꯅ ꯐꯥꯗꯨꯅ ꯄꯨꯕꯤꯔꯒ ꯃꯊ꯭ꯋꯥꯏ ꯐꯥꯎꯕ ꯂꯧꯒꯦ ꯍꯣꯠꯅꯈꯤꯕ ꯅꯠꯇ꯭ꯔꯣ ꯎꯅ ꯇꯥꯅ ꯃꯥꯒꯤ ꯑꯇꯇꯥꯏ ꯅꯠꯇꯦꯅ ꯃꯌꯥꯝ ꯈꯪꯅꯔꯤ ꯇꯨꯃꯤꯟ ꯂꯩꯊꯣꯛꯅꯩ ꯃꯗꯣ ꯑꯩꯉꯣꯟꯗꯗꯤ ꯂꯩꯊꯣꯛꯄ ꯌꯥꯔꯣꯏ ꯑꯩꯗꯤ ꯇꯨꯃꯤꯟꯅ ꯂꯩꯊꯣꯛꯄ ꯉꯝꯃꯣꯏꯕ ꯀꯩꯅꯣꯅꯦ ꯃꯁꯤ ꯑꯉꯥꯡꯁꯤꯕꯨ ꯃꯁꯤꯗꯁꯨ ꯅꯠꯇꯦ ꯊꯧꯗꯣꯛ ꯋꯥꯊꯣꯛ ꯀꯌꯥꯅꯤ ꯊꯣꯛꯈ꯭ꯔꯤꯁꯦ ꯑꯦ ꯊꯧꯗꯣꯛꯇꯨꯗ ꯅꯪꯒꯤ ꯅꯄꯥ ꯌꯥꯎꯕ꯭ꯔꯥ ꯍꯥꯏꯕ ꯅꯃꯥ ꯌꯥꯎꯕ꯭ꯔꯥ ꯅꯆꯜꯂꯁꯤ ꯌꯥꯎꯕ꯭ꯔꯥꯕ ꯇꯣꯃꯥꯜ ꯀꯅꯥꯅꯣ ꯅꯪꯕꯨ ꯄꯣꯛꯄꯤꯕ ꯅꯄꯥꯔꯣ ꯅꯈꯨꯔꯥꯔꯣ ꯅꯠꯇ꯭ꯔꯒ ꯅꯄꯥꯒ ꯍꯦꯛ ꯄꯣꯛꯃꯤꯟꯅꯕ ꯅꯄꯜꯂ ꯍꯥꯏꯕ ꯑꯩ ꯑꯗꯨꯒ ꯊꯥꯕꯜ ꯅꯪꯁꯦ ꯑꯩꯅ ꯍꯦꯛ ꯄꯣꯛꯆꯕ ꯏꯆꯥꯅꯤꯅꯦ ꯈꯪꯉꯕ꯭ꯔꯥ ꯐꯤꯕꯝꯁꯤꯗ ꯑꯑꯣꯟꯕ ꯑꯃ ꯄꯨꯔꯛꯇ꯭ꯔꯒꯗꯤꯅꯦ ꯄꯪꯀꯨꯏ ꯀꯨꯏꯔꯔꯣꯏ ꯄꯥꯕꯨꯡ ꯑꯩꯈꯣꯏ ꯏꯃꯨꯡꯁꯤꯗꯁꯨ ꯅꯣꯡꯃ ꯅꯠꯇ꯭ꯔꯒ ꯅꯣꯡꯃꯗꯤ ꯁꯔꯨꯛ ꯁꯣꯏ ꯊꯨꯡꯉꯛꯑꯅꯤ ꯃꯇꯝꯗꯨꯗꯗꯤꯅꯦ ꯅꯆꯥ ꯊꯥꯕꯜꯅ ꯀꯔꯤꯒꯤꯗꯃꯛꯇ ꯏꯊꯧ ꯅꯠꯇꯅ ꯏꯊꯧ ꯁꯥꯏꯅꯣꯁꯦ ꯆꯞ ꯆꯥꯅ ꯈꯪꯈꯤꯅꯤ ꯃꯁꯤ ꯌꯦꯡꯉꯨꯅꯦ ꯀꯩꯒꯤꯅꯣ ꯄꯥꯕꯨꯡ ꯆꯠꯅꯐꯝ ꯈꯪꯗ꯭ꯔꯕ ꯅꯆꯥ ꯊꯥꯕꯜꯒꯤꯗꯃꯛꯇ ꯄꯥꯕꯨꯡꯅ ꯑꯗꯨꯝ ꯅꯨꯡꯗꯥꯡꯕꯤꯔꯤꯗꯣ ꯀꯩꯒꯤꯅꯣ ꯑꯩꯒꯤ ꯈꯟꯕꯤꯔꯨꯅꯨ ꯄꯥꯕꯨꯡꯒꯤ ꯁꯣꯏꯗ꯭ꯔ ꯂꯣꯏꯔꯦ ꯄꯥꯕꯨꯡ ꯅꯨꯡꯉꯥꯏꯅ ꯄꯣꯊꯥꯕꯤꯔꯨꯔꯣ ꯉꯥꯏꯈꯣ ꯀꯗꯥꯏꯗꯅꯣ ꯅꯪ ꯆꯠꯂꯤꯗꯣ ꯃꯁꯤ ꯑꯉꯥꯡꯁꯤ ꯌꯦꯡꯉꯨꯅꯦ ꯁꯤꯒꯤ ꯑꯉꯥꯡꯁꯤꯕꯣ ꯍꯩꯃꯥ ꯀꯩꯗꯧꯔꯦ ꯇꯨꯁꯜꯂꯤꯔꯣ ꯋꯥꯈꯜ ꯖꯣꯏꯕꯃꯛꯇꯤ ꯅꯠꯇ ꯃꯥꯅꯦ ꯍꯥ ꯀꯩꯗꯧꯋꯦꯕ ꯍꯥ ꯈꯣꯡ ꯂꯩꯊꯦꯛꯄꯅꯦ ꯍꯥꯏꯕ ꯌꯦꯡꯉ ꯆꯥ ꯌꯥꯗ꯭ꯔꯣ ꯀꯌꯥꯝ ꯊꯤ ꯁꯣꯛꯒꯦ ꯌꯦꯡꯉꯁꯤ ꯌꯥꯅꯤ ꯌꯦꯡꯉ ꯆꯠꯄꯗꯅꯦ ꯁꯣꯏꯁꯦ ꯌꯦꯡꯗꯅ ꯆꯠꯂꯝꯃꯗꯤꯅꯦ ꯁꯣꯏꯗꯕ ꯑꯩꯅ ꯍꯥꯏꯕꯗꯤ ꯂꯝꯕꯤꯗꯣ ꯐꯖꯅ ꯌꯦꯡꯉ ꯆꯠ ꯌꯥꯗ꯭ꯔꯥ ꯍꯥꯏꯕꯅꯤ ꯀꯔꯤ ꯌꯦꯡꯉꯦ ꯁꯣꯏꯅꯣ
ꯑꯣꯅꯪ ꯌꯦꯡꯉ ꯆꯠꯂꯤꯉꯩ ꯂꯩꯊꯤꯕ ꯁꯤ ꯍꯥꯏꯔꯗꯤ ꯐꯔꯤꯅꯤ ꯑꯗꯨꯕꯨ ꯆꯠꯄꯕꯨ ꯉꯝꯗꯣꯏꯕꯣ ꯉꯥꯛ ꯄꯣꯊꯥꯈꯤꯒꯦ ꯍꯥꯏꯕ꯭ꯔꯣ ꯑꯁꯨꯌꯥꯝ ꯅꯥꯔ ꯀꯃꯥꯏꯅ ꯆꯠꯇꯣꯏꯅꯣ ꯁꯤꯗ ꯊꯣꯡꯅꯕꯅꯦ ꯏꯁꯥꯅ ꯁꯤꯟꯖꯩꯕ ꯂꯥꯎ ꯑꯁꯤꯅ ꯉꯥꯛꯇ ꯐꯝ ꯂꯥꯎ 이씨, ꯇꯧꯕꯗꯤ ꯈꯣꯡ ꯂꯩꯊꯦꯛꯈꯤꯕꯁꯦ ꯌꯥꯝ ꯅꯥꯕꯅꯤ 너희주 아나바가이도 파워브라네 ꯀꯩꯅꯣ ꯍꯥꯏꯗꯨꯕꯣ ꯃꯤꯕꯨ ꯑꯅꯥꯕ ꯐꯥꯎꯗꯦ ꯍꯥꯏꯕ꯭ꯔꯥꯅꯦ ꯑꯗꯨꯒ ꯀꯔꯤꯒꯤ ꯅꯣꯏꯅ ꯑꯗꯨ ꯀꯟꯅ ꯀꯟꯅ ꯐꯨꯅꯩꯗꯦ ꯈꯣꯡ ꯂꯩꯊꯦꯛꯄꯁꯤꯗꯤ ꯈꯔꯕꯨ ꯐꯔꯤ ꯅꯃꯥꯏ ꯅꯃꯤꯠꯀ ꯀꯥꯏꯒꯩ ꯐꯨꯅꯩꯗꯨꯕꯨ ꯑꯗꯨꯅ ꯋꯥꯑꯝꯅꯦ ꯃꯇꯥꯡꯗꯨꯗꯗꯤꯅꯦ ꯑꯅꯥꯕꯗꯒꯤ ꯑꯁꯥꯎꯕꯅ ꯊꯨꯝꯍꯠꯈꯤꯕ ꯑꯗꯨꯅꯅꯦ ꯅꯥꯕꯨꯗꯤ ꯀꯩ ꯅꯥꯗꯅꯤꯒꯦꯅꯦ ꯑꯩꯗꯤ ꯐꯨꯅ ꯆꯩꯅꯕ ꯎꯕꯁꯦ ꯌꯥꯝ ꯀꯤꯖꯩꯉꯣ ꯑꯩꯁꯨ ꯄꯥꯝ ꯄꯣꯠꯇꯦꯗ ꯀꯩꯁꯨ ꯑꯗꯨ ꯃꯤꯅ ꯊꯋꯥꯏ ꯎꯁꯤꯜꯂꯛꯇꯕꯁꯦ ꯑꯩ ꯇꯨꯃꯤꯟꯅ ꯈꯥꯡꯗ ꯂꯩꯊꯣꯛꯄ ꯉꯝꯗꯦ ꯑꯩꯉꯣꯟꯗ ꯉꯥꯛꯇ ꯅꯠꯇ꯭ꯔꯁꯨ ꯑꯇꯣꯞꯄꯗ ꯑꯣꯏꯔꯁꯨ ꯑꯗꯨꯅ ꯀꯥꯟꯅꯕꯗꯤ ꯀꯩ ꯄꯣꯔꯛꯀꯦꯅꯦ ꯀꯥꯟꯅꯕ ꯄꯣꯔꯛꯄ ꯄꯣꯔꯛꯇꯕ꯭ꯔꯥ ꯍꯥꯏꯕꯗꯨꯗꯤ ꯑꯩꯁꯨ ꯈꯪꯗꯦ ꯃꯤꯅ ꯃꯁꯤꯡ ꯀꯥꯔꯛꯄꯁꯤꯕꯨ ꯀꯥꯟꯅꯕ ꯐꯪꯅꯕ꯭ꯔꯥꯅꯦ ꯅꯣꯏ ꯄꯥꯕꯕꯨ ꯁꯌꯦꯟꯅ ꯐꯥꯔ ꯄꯨꯈꯤ ꯃꯇꯝꯗ ꯑꯩ ꯀꯥꯟꯅꯕ ꯀꯩꯅꯣ ꯑꯗꯨꯒ ꯅꯨꯃꯤꯠꯇꯨꯗ ꯑꯩꯅ ꯂꯣꯟꯕ ꯆꯥ ꯊꯛꯇꯅ ꯆꯠꯈ꯭ꯔꯤ ꯀꯩꯒꯤ ꯑꯁ ꯆꯥꯒꯤ ꯋꯥ ꯑꯣꯏꯅ ꯇꯧꯏ ꯊꯛꯑꯁꯨ ꯌꯥꯕ ꯊꯛꯇ꯭ꯔꯁꯨ ꯌꯥꯕꯗꯨꯕꯨ ꯅꯠꯇꯦ ꯅꯪ ꯑꯅꯥꯕꯗꯨꯕꯨ ꯈꯔ ꯐꯔꯕꯣ ꯌꯨꯝꯗ ꯍꯟꯕ ꯉꯝꯃꯗ꯭ꯔꯕ ꯑꯩꯒꯤꯗꯣ ꯌꯥꯝ ꯋꯥꯔꯤꯗꯨꯕꯨ ꯀꯩꯒꯤꯅꯣ ꯇꯧꯔꯤꯁꯤꯡꯗꯣ ꯀꯥꯟꯅꯕ ꯐꯪꯅꯕ ꯅꯠꯇꯦ ꯍꯥꯏꯗꯥꯏꯅꯦ ꯈꯣꯡ ꯇꯦꯛꯑꯁꯨ ꯇꯦꯛꯆꯖꯅꯨ ꯏꯔꯟꯅꯥꯏ ꯇꯦꯛꯆꯕꯅꯤ ꯀꯩꯁꯨ ꯃꯇꯦꯡ ꯄꯥꯡꯕꯤꯌꯣ ꯍꯥꯏꯗꯦ ꯆꯠꯊꯣ ꯍꯦꯃ ꯍꯣꯏ ꯀꯩ ꯇꯧꯁꯤꯒꯦ ꯑꯩꯁꯨꯅꯤꯅꯦ ꯂꯥꯝꯁꯨ ꯂꯥꯝꯃꯤ ꯀꯩ ꯀꯩꯅꯣ ꯈꯔ ꯆꯥꯁꯤꯁꯦ ꯚꯤꯖꯤꯇꯦꯕꯜ ꯃꯦꯀ꯭ꯔꯣꯅꯤ ꯂꯨꯄꯥ 60 ꯃꯗꯨ ꯋꯥꯡꯃꯜꯂꯦ ꯚꯤꯖꯤꯇꯦꯕꯜ ꯆꯧ ꯂꯨꯄꯥ 60 ꯃꯗꯨ ꯋꯥꯡꯉꯦꯍꯦ ꯆꯤꯀꯟ ꯃꯦꯀ꯭ꯔꯣꯅꯤ ꯂꯨꯄꯥ 100 ꯃꯗꯨꯅ ꯍꯦꯟꯅ ꯋꯥꯡꯉꯦ 190 ꯃꯥ ꯄꯤꯕ ꯌꯥꯎꯏꯅꯦ ꯃꯉꯥ ꯄꯤꯕꯗꯨ ꯑꯣꯏꯅ ꯆꯥꯔꯁꯤꯔꯥ ꯍꯩ ꯃꯉꯥ ꯄꯤꯕꯁꯤꯗꯤ ꯆꯥꯒꯗꯕ ꯅꯠꯇꯦ ꯊꯛꯀꯗꯕꯅꯦ ꯆꯉꯥꯡꯅꯤꯅꯦ ꯏꯕꯨꯡꯉꯣ ꯆꯉꯥꯡ ꯆꯉꯥꯡ ꯑꯩꯗꯤ ꯈꯔ ꯍꯣꯡꯕꯗ ꯆꯥꯔꯁꯤꯔꯅ ꯍꯣꯏ ꯑꯥꯂꯤꯁꯤꯡꯁꯤ ꯌꯨꯝꯅꯦ ꯀꯨꯏꯒ꯭ꯔꯦꯗ ꯀꯩꯗꯧꯔꯒꯦ ꯇꯧꯔꯤꯁꯦ ꯑꯁꯨꯛ ꯌꯥꯝ ꯀꯨꯏꯔꯤꯁꯤꯕꯣ ꯁꯒꯦꯟ ꯁꯒꯦꯟ ꯊꯥꯕꯜꯂꯣꯏ ꯀꯥꯡꯕꯨ ꯂꯩ ꯆꯠꯂꯝꯃꯣ ꯑꯩ ꯅꯪ ꯆꯠꯂꯨ ꯂꯥꯎ ꯉꯁꯤꯗꯤ ꯑꯩ ꯊꯤꯟꯕꯤꯔꯔꯣꯏꯗ꯭ꯔꯥ ꯑꯦ ꯑꯩꯕꯨ ꯅꯪꯒꯤ ꯗ꯭राꯏꯚꯔꯔꯅꯦ ꯍꯥ ꯁꯦ ꯄꯥꯏꯁꯤꯜꯂꯨ ꯁꯦꯟꯁꯦ ꯑꯩ ꯊꯟꯗ ꯀꯃꯥꯏꯅ ꯆꯠꯇꯣꯏꯅꯣ ꯑꯣꯛꯇꯣꯕꯔ ꯆꯠꯀꯦ ꯆꯠꯂꯨ ꯁꯦꯟꯁꯦ ꯄꯥꯏꯁꯤꯜꯂꯨꯁꯦ ꯁꯦꯟꯒꯁꯤ ꯂꯧ ꯌꯥꯗꯦꯅꯤ ꯁꯥꯎꯕꯤꯒꯁꯨ ꯇꯧꯏꯅꯤ Hey, moi si kopslo. Ay abem. Ade humje kopslo. Tamo, somdam changsiba. Ha. Somda. Somda. Hoi. Yai. Somdani. ꯑꯩꯈꯣꯏ ꯀꯧꯕꯤꯕꯕꯨ ꯀꯔꯤ ꯑꯩ ꯅꯣꯏꯁꯤ ꯀꯩꯗꯧ ꯂꯥꯛꯏꯅꯣ ꯔꯦꯁꯇꯨꯔꯦꯟꯗꯕꯨ ꯀꯩꯗꯧꯕ ꯆꯪꯅꯒꯦ ꯍꯥꯏꯔꯤꯁꯤꯕꯣ ꯅꯣꯏꯁꯤꯗ ꯍꯥꯞꯄꯨꯅꯦ ꯃꯊꯣꯡ ꯃꯪꯈꯪꯗ ꯃꯤꯒꯤ ꯐꯝꯐꯝ ꯅꯠꯇꯦꯅꯦ ꯆꯠꯈ꯭ꯔ ꯆꯠꯂꯣ ꯁꯦ ꯑꯩꯈꯣꯏꯁꯨ ꯆꯥꯒꯦ ꯊꯛꯀꯦꯅ ꯂꯩꯅꯤ ꯀꯩꯅꯣ ꯑꯩ ꯅꯣꯏ ꯃꯌꯥꯝ ꯀꯩꯗꯧꯔꯤ ꯐꯨꯔ ꯇꯥꯗꯣꯛ ꯌꯥꯗ꯭ꯔꯥ ꯃꯁꯛꯁꯤꯡꯁꯤꯒ ꯍꯣꯏ ꯃꯁꯤ ꯌꯥꯔꯦ ꯇꯣ ꯌꯥꯔꯦ ꯌꯥꯔꯦ ꯈꯨꯐꯥꯡꯅ ꯊꯥꯎ ꯊꯥꯕ ꯂꯩꯇꯦ ꯀꯥꯡꯕꯨꯁꯤ ꯊꯥꯔꯣꯀꯣ ꯍꯦꯛ ꯊꯥꯔꯣꯀꯣ ꯅꯦꯛꯁ ꯂꯥꯎ ꯃꯊꯣꯡ ꯃꯅꯥꯎꯁꯤ ꯃꯤꯁꯤꯡꯒ ꯆꯪꯅꯅꯨꯀꯣ
예, 지니. 뭐 장는 거는 거. 너희 같이 내 모범지 다 도착하고. 너희는 막 Cái đó gì bộ? Ôi! Cái nó mất tôi gì nào? Ôi! Ôi! Đừng chết đâu! Môi tamo cái đầu ragi hai bên này cái đầu ragi môi tamo cái đầu ragi hai ba ai thабak tagi suspend tore ha cái hai ba môi tamo cái nó ni hai ribu wasip ngasi order thole cái nó ni môi tamo hai ribu wasip kam dong na no môi tamo ai khangte director na kopselaga order du sinerak pagi wane mathak tagi minister singna silak po ormane nati adabu kari maram ni no haibini moi tamo maram lai tan mi bu suspend da pangthok to bu ya bra haibini maram do ai su khangdi haibini ai su haiba ngamde ai gum klak macha mana moi gi mathak ta kari to ngam jaruni khoina to ge haraga court ta makhoi gi mathak ta case to gadaba mangare Hai, Hongja, nang aina kadai bau tongam mi hai besi. Hojikti mayak siangam natro. Clark masam ka titit ojere ga na punsi hingna honar madu hojikti thabak tatale kamdok jeba. Kari maram gi no haibiu ne. Hey. Noi ga iga kari nuai na da balai bagi dama. Ai gi lanai punsida. Na koina suam kut thingjilak ni besi. Kari gi no haibani. Hey. Na cha pok thoga warak pangam drapdi mapa nang su chai thiang si phang tam ni ne ha. Yung si kari wa. Si kayo re. Si thabal no heli film ni. Mi gi hotel masam tek tek phamjera ga. Hingna hona jariba. Mana sanga ga thugai bi bitana tana. Mathoi ka tani khami ba. Mana saning than go phanam lersu. Ire ni ra sa ba yadro. Iko she logi roina. Adu di nat da na fawa sar da na. Era. Hongja. Ai ngonda singna ba hurak pudi yarwi. Na cha nu pa na akal ring singaga aina ki na hanni ga di khalun ko Hongja. Hai. Thiang khang ka yarami. Ma na igi thabak thoramda akai piripsi. Hey. Si kana masakam bra. Si kana masakam bro. Say. Ayo khwadi gi nang bro. Aina khwadi gi nuksim bro. Hotel du sune. Aina sel thadar famali ba. Pare pare. Wa makha taro sit thawanja. Isara lalama taragasu ai warkam thoi warak pangam daba papa ise ayam punamakki mafamda lal hene khurum jage Hongja
까나디 레카이 마첼네 코시 아두기 수마탁다 아이셰 폴리틱스 떠우리버니네 폴리틱스 까남따 쇼이티네 떠우링티 이역너버수 탐링티 아두가네 람히엔 투히엔 망앙 아마나네 아이고온데 생나락파가디 야로이고 마뚱다디네 타박 사스펜 떠우보다 낫디 나 쿠이부 레카이시다기 딴톡법 하오 맘리버니네 에이 간디 짜치 바보아, 그이노 그 보지 마 발로 혼도 있지고. 바보아, 그이도 놀게 미야. 이마토, 그이도 놀게 봐. 그 보지 마 방은 돌아이지 그나 그이도 놀게 봐. 바보아, 그이도 놀게 봐. 아이, 포차이 혼도 그도 양 완리 짤 먹는 다운다. 그러니까 그이노 했니 바보아. 이마토. 바보. 니스톰이야. 제, 다모담 타요. 그이노 봐. 그나 그이도록게 봐. 그 보지 쌈이 앞지 마 방은 돌아이지. Tamo, ꯑꯩꯈꯣꯏ ꯌꯨꯝ ꯍꯣꯡꯉꯅꯤꯌꯦ. 그리게. 아코이 되게 왜 용홍 돼봐. 그이노 봐. 아코이 용 그도 왜 용되노? 그나 아이노. 아이, 아마 또 시험도 하고 쫄로 포차이 혼도 그도 양 완리. 그이노 바봉도 빌시보. 그이노 바봉. 그이노 바봉 그렇구나. 나학 특히 잉나 찍는 빨라면 이몽 샤우직도 깡콩 짜리더나. 아도 뭐 이나 그야 가이바도 그게. 아이나 그리야 가이바도 그렇게 가. 아이나 나고나 한잔 하이 클럽을 했더라. 한잔 딱 클럽을 했더라 해봐. 나 특나 바자들은 국근 방은 마시가 먹나루노 하이더라. 에라가 나이나 온다 하이 클럽을 했더라. 바봉나 사르시디 아두기요래. 마두디 나오르브나티. 마코이 나올 기방트니. 아두다 난 핵도 돈아 바보 사더라. 종전들이 했다 마네로 보내봐. 몸내로 보내봐. 마두기만 해도 오지디 거리 사래. 바보, 아이나 그 남자다 그래링 잘 올리티. 이마토. 레카이 셀레리바 뮤싱아 시다 마코이니 얘기바 미행. 난 미아들아 올리바 내리바. 아이고나 독대 이몽스리 역대나 코이면 투미네 얘기를 토제. 너 혹시 디 파자레더나. 낭나 타모이자고 사로보기만 해도 혹시 이몽 시다수 여록리더나. 나 코이메 함기 저 카옥 다음에 타박 바자마 극동 저런 마도 바보 타들 비크래. 마도 되게 핸독더나. 이몽 시다 레카이 시다 바보 레이빙은 모이도리바. 까나게 동감 돼봐. 하, 도수는 얘기네. 까나게 동게노. 와 파와 아깐 봐. 낭 레오로. 이몽 시다네. 나 탕따나 닝따나 레오로. 코이디 빵다 베네네. 까다이들 오면 더와 힘을 붙잡하게. 낭 토고 빨레오로. 바보. 그이기 바보는 임 다도어 작가도이노. 잣바 따라부수. 나 자이 원자 쓰기. ꯑꯗꯨꯕꯨ ꯉꯁꯤ ꯅꯆꯥꯅ ꯍꯥꯏꯖꯔꯝꯃꯤꯕ ꯋꯥꯁꯦ ꯃꯇꯝ ꯑꯃꯗ ꯀꯌꯥꯃꯨꯛ ꯌꯥꯝꯅ ꯆꯨꯝꯃꯛꯀꯦ ꯍꯥꯏꯕꯗꯣ ꯄꯥꯕꯨꯡ ꯁꯣꯏꯗꯅ ꯈꯪꯕꯤꯔꯛꯀꯅꯤ. ꯑꯩꯅ ꯌꯨꯝꯁꯦ ꯊꯥꯗꯣꯛꯇꯨꯅ ꯆꯠꯈ꯭ꯔꯕꯁꯨ ꯂꯩꯀꯥꯏ ꯑꯁꯤꯒꯤ ꯃꯤꯋꯥ ꯃꯩꯁꯥ ꯃꯤꯍꯨꯠ ꯃꯤꯅꯩꯗꯤ ꯂꯣꯏꯕꯈꯛ ꯅꯥꯏꯔꯣꯏ. ꯍꯦꯟꯅ ꯑꯗꯨꯝ ꯍꯦꯟꯖꯜꯂꯛꯀꯅꯤ. ꯃꯗꯨ ꯄꯨꯝꯅꯃꯛ ꯑꯗꯣ ꯏꯃꯨꯡ ꯑꯁꯤꯗꯁꯨ ꯌꯧꯔꯛꯂꯣꯏ ꯍꯥꯏꯅꯤꯡꯉꯥꯏ ꯂꯩꯇꯦ. ꯑꯗꯨꯕꯨ ꯄꯥꯕꯨꯡꯅ ꯄꯦꯟꯅꯅꯕ ꯆꯤꯟ ꯄꯥꯜꯂꯕꯁꯨ ꯄꯨꯟꯁꯤ ꯆꯨꯞꯄꯒꯤ ꯋꯥ ꯉꯥꯡꯈ꯭ꯔꯔꯣꯏ. ꯎꯅ ꯎꯅ ꯃꯤꯠ ꯑꯁꯤꯁꯨ ꯃꯤꯠ ꯇꯥꯡꯕ ꯍꯥꯏꯕꯗꯨ ꯑꯣꯏꯈ꯭ꯔꯁꯅꯨ. ꯅꯥꯀꯣꯡ ꯑꯁꯤ ꯄꯥꯜꯂꯕꯁꯨ ꯀꯅꯥꯝꯇꯒꯤ ꯑꯋꯥ ꯅꯨꯡꯉꯥꯏ ꯈꯣꯟꯖꯦꯜ ꯇꯥꯈ꯭ꯔꯔꯣꯏ. ꯍꯤꯡꯉꯤ ꯍꯥꯏꯕꯗꯨ ꯃꯉꯥꯏ. ꯑꯁꯤꯕꯅꯦꯅ ꯐꯔꯕ ꯄꯨꯟꯁꯤ ꯃꯍꯤꯡ ꯑꯗꯨꯗ ꯑꯗꯨꯝ ꯍꯤꯡꯈ꯭ꯔꯒꯦ ꯄꯥꯕꯨꯡ. Tamo, kayo na tayo mo. Tamo, nang kaday sa tuno tamo na, yung sa tatong tunan sa payaro tamo na. Hey, ang haubi, kapka na. Nabunggi hakjang na ne. Nangondagi laptok tunan lekrabasu. Tawai si di matampo na magta. Nang ginanagtaleng na nadumli.
ꯑꯩꯒꯤ ꯀꯅꯥꯁꯨ ꯂꯩꯇ꯭ꯔꯕ ꯇꯥꯏꯕꯪꯁꯤꯗꯅꯦ ꯅꯪ ꯈꯛꯇꯪꯗꯤ ꯅꯕꯨꯡ ꯑꯩꯒꯤ ꯂꯦꯞꯄꯤꯔꯤ ꯍꯥꯏꯕ ꯑꯩꯁꯨ ꯈꯪꯉꯤ ꯏꯆꯟꯇꯣꯝꯕꯤ ꯁꯦ ꯂꯩꯍꯧꯔꯣ ꯂꯥꯏꯕꯛꯇ ꯇꯝꯂꯝꯂꯕꯗꯤ 이치를 봐 무는 키니 레오로코